ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ꯫ ꯆꯦꯅꯦꯜ ꯑꯁꯤꯕꯨ ꯅꯨꯡꯁꯤꯕꯤꯔꯕꯗꯤ ꯋꯥꯔꯤꯈꯛ ꯇꯥꯔꯒ ꯊꯣꯛꯄꯤꯈꯤꯅꯨ꯫ ꯑꯗꯣꯝ ꯑꯗꯣꯝꯒꯤ ꯃꯃꯜ ꯌꯥꯝꯂꯕ ꯈꯨꯕꯤ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯒꯤꯠ ꯂꯥꯎꯅ ꯑꯃꯨꯛꯇꯪ ꯅꯝꯕꯤꯔꯝꯃꯨ꯫ ꯏꯌꯥꯝꯕ, ꯃꯆꯥ ꯏꯕꯦꯝꯃ ꯊꯣꯏꯕꯤ ꯂꯥꯛꯑꯦ꯫ ꯍꯩꯃꯥ, ꯍꯩ, ꯑꯗꯨꯗꯤ ꯅꯈꯣꯏ ꯂꯥꯞꯇꯛꯅ ꯂꯩꯅꯔꯣ꯫ ꯍꯣꯏ, ꯍꯣꯏ, ꯏꯌꯥꯝꯕ꯫ ꯃꯆꯥ ꯏꯕꯦꯝꯃ, ꯑꯃꯨꯛꯇ ꯉꯥꯏꯕꯤꯈꯣꯕ꯫ ꯀꯔꯤ ꯍꯥꯏꯒꯦ, ꯏꯕꯨꯡ? ꯑꯩꯁꯦ ꯃꯆꯥ ꯏꯕꯦꯝꯃꯗ ꯍꯟꯖꯟ ꯍꯟꯖꯟ ꯍꯥꯏꯃꯟꯕ ꯑꯗꯨꯁꯨ ꯏꯀꯥꯏꯕ ꯑꯃꯗꯤ ꯌꯥꯎꯔꯕꯅꯤ꯫ ꯑꯗꯣ ꯀꯔꯤ ꯋꯥꯅꯣ, ꯏꯕꯨꯡ? ꯀꯣꯏꯗꯅ ꯍꯥꯏꯔꯛꯑꯣ꯫ ꯃꯆꯥ ꯏꯕꯦꯝꯃꯁꯦ ꯈꯪꯖꯤꯟꯅꯗꯕꯒ ꯁꯥꯏ꯫ ꯑꯩꯅ ꯃꯆꯥ ꯏꯕꯦꯝꯃꯗ ꯅꯨꯡꯁꯤ ꯄꯥꯝꯃꯤ ꯍꯥꯏꯈꯤꯕ ꯑꯗꯣ, ꯃꯗꯨꯕꯨ ꯀꯔꯤ ꯈꯟꯕꯤꯔꯒꯦ? ꯃꯆꯥ ꯏꯕꯦꯝꯃꯒꯤ ꯄꯥꯎꯈꯨꯝ ꯑꯗꯣ, ꯃꯗꯨ ꯑꯩꯍꯥꯛ ꯄꯥꯝꯖꯩ꯫ ꯏꯕꯨꯡ, ꯑꯗꯨꯒꯤ ꯑꯣꯏꯔꯕꯗꯤ ꯅꯆꯟ ꯄꯥꯎꯈꯨꯝ ꯄꯤꯖꯔꯔꯣꯏꯒꯦ꯫ ꯑꯗꯨꯒ ꯋꯥꯐꯝ ꯑꯁꯦ ꯑꯩꯒꯤ ꯄꯟꯊꯧꯅ ꯈꯪꯂꯕꯗꯤ ꯏꯕꯨꯡꯕꯨ ꯁꯣꯏꯗꯅ ꯐꯨꯕꯤꯔꯅꯤ꯫ ꯑꯗꯨꯅ ꯋꯥꯐꯝꯗꯣ ꯑꯃꯨꯛ ꯍꯟꯅ ꯍꯥꯏꯕꯤꯔꯛꯀꯅꯨ꯫ ꯆꯩꯕꯨ ꯀꯔꯤꯅꯣ, ꯃꯆꯥ ꯏꯕꯦꯝꯃ? ꯆꯥꯅꯤꯡ ꯆꯥꯖꯁꯅꯨ꯫ ꯅꯁꯨꯝ ꯂꯥꯡꯒꯤꯗꯃꯛꯄꯨ ꯆꯥꯊꯣꯛꯑꯒ ꯂꯣꯏꯔꯦꯗꯅ, ꯃꯆꯥ ꯏꯕꯦꯝꯃ꯫ ꯏꯕꯨꯡ, ꯑꯅꯝ ꯀꯟꯒꯅꯨ꯫ ꯏꯕꯨꯡꯒꯤ ꯅꯨꯡꯁꯤꯕꯗꯣ ꯑꯩꯅ ꯍꯟꯊꯅ ꯌꯦꯡꯕ ꯂꯩꯇꯦ꯫ ꯏꯕꯨꯡꯒꯤ ꯅꯨꯡꯁꯤꯕ ꯑꯩ ꯈꯪꯗꯕ ꯅꯠꯇꯦ꯫ ꯑꯗꯨꯒ ꯀꯔꯤꯒꯤ ꯑꯩꯒꯤ ꯄꯥꯎꯈꯨꯝ ꯄꯤꯔꯛꯇ꯭ꯔꯤꯕ? ꯅꯆꯟꯗꯤ ꯍꯌꯦꯡ ꯑꯩꯒꯤ ꯄꯨꯟꯁꯤ ꯈꯣꯡꯂꯣꯏ ꯑꯣꯏꯒꯗꯕ ꯃꯤꯁꯛ ꯑꯗꯣ ꯁꯥ ꯂꯥꯟꯗ ꯊꯧꯕ, ꯃꯊꯧꯅꯥ ꯂꯩꯕ, ꯍꯌꯦꯡ ꯑꯩꯒꯤꯗꯃꯛ ꯊꯧꯅꯥ ꯐꯅ ꯂꯦꯞꯄꯤꯕ ꯉꯝꯒꯗꯕꯗꯣ ꯄꯥꯝꯃꯦ꯫ ꯑꯗꯨꯅꯅꯦ ꯏꯕꯨꯡꯒꯤ ꯅꯨꯡꯁꯤ ꯄꯥꯎꯈꯨꯝ ꯄꯤꯖꯔꯔꯣꯏꯒꯦ ꯍꯥꯏꯔꯤꯕꯗꯣ꯫ ꯃꯆꯥ ꯏꯕꯦꯝꯃ, ꯃꯗꯨꯒꯤꯕꯨ ꯀꯔꯤꯒꯤ ꯉꯝꯂꯣꯏ? ꯑꯩꯁꯦ ꯅꯁꯨꯝ ꯂꯥꯡꯒꯤꯗꯃꯛꯇ ꯊꯧꯅꯥ ꯐꯅ ꯄꯥꯝꯕꯣꯝ ꯇꯤꯡꯕ ꯁꯣꯏꯗꯅ ꯉꯝꯒꯅꯤ, ꯃꯆꯥ ꯏꯕꯦꯝꯃ꯫ ꯏꯕꯨꯡ, ꯄꯥꯝꯕꯣꯝ ꯆꯥꯎꯕꯅ ꯌꯥꯔꯣꯏꯀꯣ꯫ ꯑꯗꯨꯗꯤ ꯏꯕꯨꯡ, ꯅꯆꯜ ꯑꯃꯨꯛ ꯆꯠꯆꯔꯨꯈꯤꯒꯦ꯫ ꯃꯆꯥ ꯏꯕꯦꯝꯃ, ꯑꯃꯨꯛꯇ ꯉꯥꯏꯕꯤꯈꯨꯑꯣ꯫ ꯄꯥꯎꯈꯨꯝ ꯄꯤꯕꯤꯔꯝꯃꯣ꯫ ꯑꯁ! ꯃꯆꯥ ꯏꯕꯦꯝꯃ ꯊꯣꯏꯕꯤ ꯆꯠꯈ꯭ꯔꯕꯅꯤꯅ ꯃꯅꯥꯛ ꯑꯗꯨꯋꯥꯏꯗ ꯂꯩꯔꯤꯕ ꯀꯪꯂꯩꯒꯤ ꯂꯥꯟꯃꯤ ꯑꯍꯨꯝ ꯑꯗꯨ ꯆꯪꯉꯛꯂꯝꯃꯤ꯫ ꯏꯌꯥꯝꯕ, ꯑꯩꯗꯤ ꯃꯆꯥ ꯏꯕꯦꯝꯃ ꯊꯣꯏꯕꯤꯅ ꯍꯥꯏꯔꯕꯅꯤꯅ ꯋꯥꯁꯤꯡ ꯑꯗꯨ ꯇꯥꯕꯗ ꯅꯣꯛꯄꯨ ꯅꯣꯛꯅꯤꯡꯉꯕꯅꯤ꯫ ꯍꯣꯏ ꯏꯇꯥꯎ, ꯑꯩꯁꯨ ꯅꯣꯛꯅꯤꯡꯉꯕꯅꯤ꯫ ꯑꯗꯨꯗ ꯅꯣꯛꯄ ꯌꯥꯗꯕꯒꯤ ꯅꯣꯛꯄ ꯈꯥꯡꯕꯅꯤ꯫ ꯌꯥꯔꯦ, ꯌꯥꯔꯦ, ꯂꯦꯞꯄꯣ ꯑꯗꯥꯏꯗ꯫ ꯃꯤꯅꯒ ꯑꯃꯨꯛ ꯇꯥꯈꯤꯅꯤꯀꯣ꯫ ꯂꯥꯛꯑꯣ, ꯆꯠꯂꯁꯤ ꯂꯥꯛꯑꯣ, ꯑꯩꯈꯣꯏꯒꯤ ꯁꯤꯟꯊꯥ ꯁꯨꯐꯝꯗ꯫ ꯑꯗꯣ ꯏꯌꯥꯝꯕ, ꯑꯩꯈꯣꯏꯁꯦ ꯀꯌꯥꯝ ꯀꯨꯏꯅ ꯂꯩꯈꯤꯁꯦ ꯍꯥꯏꯕꯅꯣ ꯃꯐꯝꯁꯤꯗ? ꯑꯁ, ꯍꯪꯉꯤꯗ ꯅꯣꯏꯁꯦ꯫ ꯑꯩꯒꯤ ꯅꯨꯡꯁꯤ ꯄꯥꯎꯈꯨꯝ ꯐꯪꯗ꯭ꯔꯤꯕ ꯐꯥꯎꯕ ꯍꯜꯋꯥꯏꯔꯔꯣꯏꯗꯕꯅꯤ꯫ ꯑꯁ, ꯑꯗꯨꯗꯤ ꯏꯌꯥꯝꯕ, ꯑꯩꯈꯣꯏꯒꯤ ꯆꯥꯏꯊꯣꯛꯑꯒ ꯂꯩꯈꯤꯕ ꯑꯩꯈꯣꯏꯒꯤ ꯂꯥꯟꯃꯤꯁꯤꯡꯗꯣ ꯍꯥꯏꯐꯦꯠ ꯆꯠꯊꯣꯛꯑꯒ ꯄꯥꯎ ꯐꯥꯎꯔꯝꯕꯅ ꯐꯔꯣꯏꯗ꯭ꯔꯣ? ꯐꯥꯎꯕꯅꯗꯤ ꯐꯕꯅꯤ꯫ ꯑꯩꯈꯣꯏꯒꯤ ꯁꯤꯗ ꯂꯥꯛꯈꯤꯕ ꯂꯥꯟꯃꯤꯁꯤꯡ ꯑꯗꯣ ꯁꯅꯥ ꯀꯣꯅꯨꯡ ꯑꯁꯤꯗꯒꯤ ꯍꯦꯛ ꯍꯜꯋꯥꯏꯈꯤꯕꯒ ꯄꯥꯎ ꯑꯗꯨꯝ ꯐꯥꯎꯔꯨꯔꯁꯤ꯫ ꯍꯣꯏ ꯏꯌꯥꯝꯕ, ꯑꯗꯨꯃꯥꯏꯅ ꯊꯣꯛꯎꯔꯁꯤ꯫ ꯁꯣꯝꯗꯅ ꯅꯤꯡꯊꯧ ꯀꯣꯏꯔꯦꯡꯒꯤ ꯃꯅꯥꯛꯇ ꯂꯥꯟꯃꯤ ꯑꯃ ꯆꯪꯉꯛꯂꯗꯨꯅ ꯄꯥꯎ ꯑꯃꯈꯛ ꯇꯝꯃꯛꯂꯝꯃꯤ꯫ ꯍꯣꯏ, ꯂꯥꯟꯃꯤ, ꯀꯔꯤꯅꯣ ꯅꯪꯅ ꯇꯍꯥ ꯇꯍꯥ ꯂꯥꯛꯂꯤꯕ ꯑꯗꯨꯕꯣ? ꯀꯔꯤ ꯄꯥꯎꯅꯣ? ꯏꯅꯤꯡꯊꯧ, ꯍꯧꯖꯤꯛ ꯑꯩꯅ ꯂꯥꯛꯄꯗ ꯑꯩꯈꯣꯏꯒꯤ ꯃꯆꯥ ꯏꯕꯦꯝꯃ ꯊꯣꯏꯕꯤꯒ ꯅꯧꯅ ꯊꯕꯛ ꯁꯨꯕ ꯂꯥꯛꯄ ꯃꯤꯑꯣꯏ ꯑꯃꯒ ꯋꯥꯔꯤ ꯁꯥꯟꯅꯔꯝꯃꯤ꯫ ꯃꯗꯨ ꯎꯕꯗ ꯑꯩꯅ ꯀꯔꯤ ꯋꯥꯔꯤꯅꯣ ꯈꯪꯗꯣꯛꯅꯕ ꯂꯨꯝꯃꯒ ꯇꯥꯔꯛꯄ ꯄꯥꯎ ꯑꯃꯈꯛꯅꯤ, ꯏꯅꯤꯡꯊꯧ꯫ ꯑꯩꯒꯤ ꯏꯆꯥ ꯊꯣꯏꯕꯤꯒ ꯀꯔꯤ ꯋꯥꯔꯤ ꯁꯥꯟꯅꯔꯝꯂꯤꯕ? ꯑꯩ, ꯂꯥꯟꯃꯤ, ꯇꯝꯃꯨ ꯇꯥꯁꯤ꯫ ꯏꯅꯤꯡꯊꯧ, ꯅꯨꯄꯥ ꯑꯗꯨꯅ ꯑꯩꯈꯣꯏꯒꯤ ꯃꯆꯥ ꯏꯕꯦꯝꯃꯗ ꯅꯨꯡꯁꯤ ꯄꯥꯝꯃꯤ ꯐꯣꯡꯗꯣꯛꯄꯖꯥꯠꯅꯤ꯫ ꯃꯗꯨꯒꯤ ꯄꯥꯎꯈꯨꯝ ꯑꯗꯨ ꯄꯤꯌꯨꯅ ꯍꯥꯏꯔꯤꯕ ꯑꯗꯨꯗ ꯃꯆꯥ ꯏꯕꯦꯝꯃꯅ ꯅꯨꯄꯥ ꯑꯗꯨꯒꯤ ꯄꯥꯎꯈꯨꯝꯗꯨ ꯄꯤꯔꯣꯏꯅ ꯍꯥꯏ꯫ ꯑꯗꯨꯗꯤ ꯅꯨꯄꯥ ꯑꯗꯨꯗꯤ ꯀꯔꯤ ꯄꯥꯎꯈꯨꯝ ꯄꯤꯔꯦ? ꯏꯅꯤꯡꯊꯧ, ꯃꯥꯗꯤ ꯀꯩꯁꯨ ꯅꯥꯆꯨꯡꯕꯤꯗꯦꯗ꯫ ꯅꯣꯛꯑꯒ ꯃꯥꯒꯤ ꯊꯣꯛꯄ ꯈꯨꯝ꯫ ꯃꯈꯣꯏ ꯃꯔꯤ ꯑꯩꯅ ꯃꯤꯅꯨꯡꯁꯤ ꯎꯠꯂꯒ ꯑꯩꯒꯤ ꯁꯅꯥ ꯀꯣꯅꯨꯡ ꯑꯁꯤꯗ ꯁꯤꯟꯊꯥ ꯁꯨꯍꯟꯗꯨꯅ ꯊꯝꯕꯤ꯫ ꯑꯗꯨꯒ ꯑꯩꯒꯤ ꯏꯆꯥꯅꯨꯄꯤ ꯊꯣꯏꯕꯤꯗ ꯅꯨꯡꯁꯤ ꯄꯥꯝꯃꯤ ꯐꯣꯡꯗꯣꯛꯂꯤꯕꯅꯤꯅꯦ꯫ ꯊꯧꯅꯥꯕꯨ ꯐꯅ ꯐꯔꯤꯅꯦ ꯅꯨꯄꯥꯗꯣ꯫ ꯏꯅꯤꯡꯊꯧ, ꯅꯅꯥꯏꯒꯤ ꯋꯥꯈꯜꯗꯗꯤ ꯅꯨꯄꯥ ꯃꯈꯣꯏ ꯃꯔꯤꯗꯣ ꯁꯅꯥ ꯀꯣꯅꯨꯡꯁꯤꯗꯒꯤ ꯇꯥꯟꯊꯣꯛꯈꯤꯕꯅ ꯐꯒꯅꯤ ꯈꯜꯂꯤ꯫ ꯇꯥꯟꯊꯣꯛꯂꯁꯤ ꯂꯥꯟꯃꯤ꯫ ꯑꯗꯨꯕꯨ ꯍꯧꯖꯤꯛ ꯇꯍꯥ ꯇꯍꯥꯅ ꯇꯥꯟꯊꯣꯛꯄꯗꯤ ꯇꯧꯒꯨꯝꯁꯤ꯫ ꯃꯔꯝꯗꯤ ꯏꯇꯥꯎ ꯅꯤꯡꯊꯧ ꯊꯧꯉꯝꯕꯒꯤ ꯃꯆꯥꯅꯨꯄꯥ ꯉꯥꯟꯕ ꯃꯈꯣꯏꯁꯨ ꯂꯩꯔꯤꯕꯅꯤꯅ, ꯃꯈꯣꯏ ꯍꯌꯦꯡ ꯆꯠꯈ꯭ꯔꯕ ꯃꯇꯨꯡ ꯍꯤꯌꯥꯡ ꯍꯤꯔꯦꯜ ꯇꯥꯟꯅꯕꯒꯤ ꯊꯧꯔꯝ ꯑꯗꯨꯁꯨ ꯄꯥꯡꯊꯣꯛꯄ ꯂꯣꯏꯔꯒ ꯍꯣꯏ ꯇꯥꯟꯊꯣꯛꯈꯤ꯫ ꯑꯗꯨꯗꯤ ꯅꯨꯃꯤꯠ ꯈꯔꯅꯤ ꯆꯣꯟꯊꯗ꯭ꯔꯣ ꯏꯅꯤꯡꯊꯧ? ꯆꯣꯟꯊꯁꯅꯨ ꯂꯥꯟꯃꯤ꯫ ꯍꯧꯖꯤꯛ ꯑꯩꯅ ꯇꯍꯥ ꯇꯍꯥ ꯍꯦꯛ ꯇꯥꯟꯊꯣꯛꯂꯨꯕ ꯃꯇꯝꯗ ꯏꯆꯥꯅꯨꯄꯤ ꯃꯍꯥꯛꯀꯤ ꯃꯔꯝꯗꯒꯤ ꯁꯅꯥ ꯀꯣꯅꯨꯡ ꯑꯁꯤꯕꯨ ꯋꯥꯊꯣꯛ ꯆꯥꯎꯔꯛꯂꯕꯁꯨ ꯅꯨꯃꯤꯠ ꯈꯔ ꯆꯣꯟꯊꯔꯒ ꯑꯣꯏꯅ ꯇꯥꯟꯊꯣꯛꯂꯒꯦ꯫ ꯍꯣꯏ ꯏꯅꯤꯡꯊꯧ, ꯏꯅꯤꯡꯊꯧꯅ ꯍꯥꯏꯔꯤꯕ ꯋꯥꯐꯝ ꯑꯗꯨ ꯌꯥꯝꯅ ꯆꯨꯝꯃꯤ꯫ ꯍꯧꯖꯤꯛ ꯁꯅꯥ ꯀꯣꯅꯨꯡ ꯑꯁꯤꯗ ꯍꯤꯌꯥꯡ ꯍꯤꯔꯦꯜ ꯊꯧꯔꯝ ꯑꯗꯨꯒꯤ ꯐꯝꯅꯥꯏꯕ ꯑꯉꯝ ꯑꯊꯧꯁꯤꯡ ꯃꯌꯥꯝ ꯑꯃ ꯂꯣꯏꯅ ꯁꯨꯅ ꯂꯥꯛꯑꯒ ꯂꯩꯅꯔꯤꯕꯅꯤꯅ꯫ ꯂꯥꯟꯃꯤ ꯅꯍꯥꯛꯅ ꯍꯥꯏꯔꯤꯕ ꯑꯗꯨ ꯆꯨꯝꯃꯤ꯫ ꯃꯊꯪꯒꯤ ꯅꯨꯃꯤꯠꯅꯤ꯫ ꯃꯆꯥ ꯏꯕꯨꯡꯉꯣ ꯉꯥꯟꯕ ꯑꯃꯗꯤ ꯃꯍꯥꯛꯀꯤ ꯂꯥꯟꯃꯤꯁꯤꯡ ꯑꯗꯨ ꯑꯌꯨꯛ ꯆꯥꯛꯉꯟ ꯆꯥꯔꯕ ꯃꯇꯨꯡ, ꯅꯤꯡꯊꯧ ꯀꯣꯏꯔꯦꯡꯗ ꯆꯠꯂꯒꯦ ꯍꯥꯏꯔꯝꯂꯗꯨꯅ ꯁꯅꯥꯄꯥꯛ ꯂꯩꯕꯥꯛ ꯊꯥꯗꯣꯛꯇꯨꯅ ꯃꯊꯪꯒꯤ ꯂꯩꯕꯥꯛ ꯌꯧꯁꯤꯜꯂꯨꯅꯕ ꯈꯣꯡꯁꯥꯟꯈꯤꯔꯝꯃꯤ꯫ ꯀꯪꯂꯩ ꯉꯥꯛꯄ ꯃꯈꯣꯏ ꯃꯔꯤ ꯑꯗꯨꯁꯨ ꯃꯈꯣꯏꯒꯤ ꯂꯥꯟꯃꯤꯁꯤꯡ ꯆꯠꯈꯤꯕ ꯑꯗꯨ ꯇꯨꯃꯤꯟꯅ ꯊꯣꯛꯂꯛꯂꯒ ꯌꯦꯡꯍꯧꯔꯝꯃꯤ꯫ ꯏꯌꯥꯝꯕ, ꯑꯩꯈꯣꯏꯒꯤ ꯃꯆꯥ ꯏꯕꯨꯡꯉꯣ ꯌꯥꯏꯃ ꯍꯣꯏꯗꯣ ꯁꯅꯥ ꯀꯣꯅꯨꯡ ꯑꯁꯤ ꯊꯥꯗꯣꯛꯑꯒ ꯃꯈꯣꯏꯅ ꯆꯠꯈꯤꯕꯁꯦ ꯌꯥꯝꯅ ꯐꯔꯦ꯫ ꯐꯔꯦ꯫ ꯃꯥꯏ ꯈꯨꯝꯅꯕ ꯍꯣꯠꯅꯕꯗ ꯋꯥꯔꯕꯅꯤ꯫ ꯃꯣꯏ ꯆꯠꯈ꯭ꯔꯕꯅꯤꯅ ꯋꯥꯔꯔꯣꯏ ꯉꯁꯤꯗꯒꯤ꯫ ꯑꯦ, ꯑꯩꯈꯣꯏ ꯏꯌꯥꯝꯕꯁꯤꯗꯤ ꯀꯥꯏꯗꯅꯣ ꯌꯦꯡꯉꯝꯃꯤꯁꯤꯅ ꯃꯥꯅ? ꯑꯣ, ꯃꯆꯥ ꯏꯕꯦꯝꯃ ꯊꯣꯏꯕꯤꯗꯅꯤꯗꯅ꯫ ꯅꯈꯣꯏ ꯑꯃꯨꯛꯇ ꯇꯨꯃꯤꯟꯅ ꯂꯩꯌꯨ꯫ ꯑꯩꯒꯤ ꯊꯣꯏꯕꯤ ꯃꯍꯥꯛꯅ ꯅꯣꯛꯐꯦꯠꯀ ꯇꯧꯔꯒ ꯏꯅꯥꯎꯄꯥ ꯉꯥꯟꯕ ꯍꯣꯏ ꯆꯠꯈꯤꯕ ꯑꯁꯤꯗꯕꯨ ꯃꯍꯥꯛꯅ ꯌꯦꯡꯂꯒ ꯂꯩꯍꯧꯔꯤꯕ ꯑꯁꯦ꯫ ꯏ ꯑꯁꯤ ꯑꯣꯟꯊꯣꯛꯅ ꯀꯥꯔꯛꯀꯗꯧꯔꯤꯗ꯫ ꯏꯌꯥꯝꯕ, ꯅꯨꯡꯕꯨ ꯅꯨꯡꯁꯤꯅꯗ꯭ꯔꯤ, ꯈꯝꯕꯟꯒ ꯆꯥꯎꯏꯀꯣ꯫ ꯏꯌꯥꯝꯕ, ꯁꯨꯝ ꯍꯥꯏꯕꯅꯤꯗ꯫ ꯌꯥꯔꯦ, ꯆꯪꯉꯁꯤ ꯂꯥꯛꯑꯣ꯫ ꯍꯣꯔꯦꯟ ꯉꯥꯏꯍꯥꯛ ꯂꯩꯔꯒ ꯑꯩꯈꯣꯏꯒꯤ ꯆꯥꯏꯊꯣꯛꯂꯒ ꯂꯩꯈ꯭ꯔꯤꯕ ꯂꯥꯟꯃꯤꯁꯤꯡ ꯑꯗꯣ ꯎꯅꯔꯨꯁꯤ꯫ ꯍꯣꯏ, ꯏꯌꯥꯝꯕ꯫ ꯅꯥꯀꯜ ꯑꯃꯔꯣꯝꯗ ꯅꯨꯃꯤꯠ ꯈꯔꯅꯤꯒꯤ ꯃꯇꯨꯡ ꯅꯣꯡꯆꯨꯞ ꯂꯩꯕꯥꯛꯂꯣꯝꯗꯅꯤ꯫ ꯈꯦꯇꯥꯂꯝꯒꯤ ꯅꯤꯡꯊꯧ ꯆꯇ꯭ꯔꯄꯇꯤ ꯑꯃꯗꯤ ꯃꯆꯥꯅꯨꯄꯥ ꯗꯦꯕꯥꯟ ꯃꯈꯣꯏ ꯑꯅꯤ ꯋꯥꯔꯤ ꯁꯥꯟꯅꯗꯨꯅ ꯂꯩꯔꯤ꯫ ꯕꯥꯕꯥ, ꯑꯩꯈꯣꯏ ꯅꯍꯥꯟ ꯅꯤꯡꯊꯧꯁꯤꯡ ꯋꯥ ꯈꯟꯅꯈꯤꯕ ꯑꯗꯨꯗ ꯍꯥꯏꯅꯈꯤꯕ ꯋꯥꯐꯝꯁꯤꯡ ꯑꯗꯨꯕꯨ ꯉꯁꯤ ꯊꯕꯛ ꯑꯣꯏꯅ ꯄꯥꯡꯊꯣꯛꯅꯕ ꯂꯩꯕꯥꯛ ꯑꯍꯨꯝꯒꯤ ꯂꯥꯟꯃꯤ ꯃꯌꯥꯝ ꯑꯃ ꯂꯥꯛꯑꯒ ꯂꯩꯔꯦꯅꯦ ꯄꯥꯕ꯫ ꯕꯂꯀꯥ ꯂꯩꯕꯥꯛꯇ ꯑꯩꯈꯣꯏꯒ ꯂꯣꯟꯅꯕ ꯃꯐꯝ ꯑꯃꯗ꯫ ꯌꯥꯝꯅ ꯅꯨꯡꯉꯥꯏꯔꯦ ꯏꯆꯥꯒꯤ ꯋꯥꯐꯝ ꯑꯗꯨꯕꯨ ꯇꯥꯕꯗ꯫ ꯑꯗꯣ ꯂꯥꯟꯁꯪꯗꯤ ꯁꯥꯕ ꯍꯧꯅꯍꯧꯔꯕ꯭ꯔꯣ? ꯄꯥꯕ, ꯍꯧꯍꯧꯔꯦ꯫ ꯑꯗꯣ ꯂꯩꯕꯥꯛ ꯑꯅꯤ ꯑꯃꯒꯤ ꯅꯤꯡꯊꯧꯗꯤ ꯂꯥꯛꯍꯧꯗ꯭ꯔꯤ꯫ ꯃꯥꯒꯤ ꯃꯥꯒꯤ ꯁꯦꯅꯥꯄꯇꯤꯁꯤꯡ ꯑꯗꯨꯅ ꯂꯨꯆꯤꯡꯗꯨꯅ ꯂꯥꯛꯄꯅꯤ꯫ ꯑꯗꯨꯗꯤ ꯅꯤꯡꯊꯧ ꯑꯅꯤ ꯑꯗꯨꯗꯤ ꯀꯔꯝ ꯀꯥꯟꯗ ꯂꯥꯛꯀꯅꯤꯗꯅ ꯍꯪꯉꯛꯇ꯭ꯔꯣ ꯃꯈꯣꯏꯒꯤ ꯁꯦꯅꯥꯄꯇꯤ ꯑꯅꯤ ꯑꯗꯨꯗ? ꯍꯪꯖꯔꯦ ꯄꯥꯕ꯫ ꯑꯗꯣ ꯅꯤꯡꯊꯧ ꯑꯅꯤꯗꯣ ꯅꯣꯡ ꯅꯤꯅꯤ ꯂꯩꯕꯒ ꯂꯥꯛꯀꯅꯤ ꯍꯥꯏꯅ ꯍꯥꯏꯔꯛꯑꯦ꯫ ꯐꯔꯦ, ꯐꯔꯦ, ꯂꯥꯛꯆꯔꯁꯅꯤ꯫ ꯑꯗꯣ ꯃꯈꯣꯏ ꯑꯅꯤ ꯑꯗꯨꯕꯨ ꯍꯦꯛ ꯂꯥꯛꯄꯒ ꯏꯄꯥꯒꯤ ꯅꯥꯛꯇ ꯄꯨꯔꯒ ꯂꯥꯛꯎ꯫ ꯃꯩꯇ꯭ꯔꯕꯥꯛ ꯂꯥꯟꯃꯤꯁꯤꯡꯒ ꯃꯥꯌꯣꯛꯅꯅꯕꯒꯤ ꯂꯥꯂꯣꯡ ꯌꯥꯠꯅꯅꯕ꯫ ꯍꯣꯏ ꯄꯥꯕ꯫ ꯑꯗꯣ ꯍꯟꯗꯛꯇꯤ ꯃꯩꯇ꯭ꯔꯄꯥꯛꯅ ꯂꯥꯟ ꯑꯁꯦ ꯉꯝꯍꯜꯂꯣꯏꯁꯤꯀꯣ ꯄꯥꯕ꯫ ꯍꯩ, ꯍꯟꯗꯛꯀꯤ ꯂꯥꯟꯐꯝ ꯑꯁꯤꯗꯤ ꯃꯈꯣꯏꯅ ꯀꯩꯗꯧꯅꯨꯡꯗꯁꯨ ꯉꯝꯂꯣꯏꯅꯦ꯫ ꯏꯄꯥꯒꯤ ꯊꯥꯖꯕꯅꯤ꯫ ꯕꯥꯕꯥ, ꯅꯆꯥ ꯍꯟꯗꯛꯇꯤ ꯂꯥꯟꯐꯝ ꯑꯁꯦ ꯊꯨꯅꯕ ꯊꯣꯛꯍꯟꯅꯤꯡꯉꯤ꯫ ꯉꯥꯏꯕꯗꯤ ꯌꯥꯝꯅ ꯋꯥꯔꯦ꯫ ꯋꯥꯔꯨꯅꯨ, ꯋꯥꯔꯨꯅꯨ ꯏꯕꯨꯡꯉꯣ꯫ ꯑꯊꯨꯕꯗ ꯂꯥꯟꯐꯝ ꯑꯆꯧꯕ ꯑꯗꯨꯕꯨ ꯂꯥꯛꯂꯒꯅꯤ꯫ ꯐꯔꯦ, ꯐꯔꯦ꯫ ꯑꯗꯨꯗꯤ ꯀꯔꯤ ꯀꯔꯤ ꯑꯋꯥꯠ ꯑꯄꯥ ꯂꯩꯒꯦ ꯍꯥꯏꯕꯗꯣ ꯅꯍꯥꯛꯅ ꯑꯃꯨꯛꯇ ꯀꯨꯞꯅ ꯌꯦꯡꯁꯤꯜꯂꯨꯔꯣ꯫ ꯆꯠꯂꯣ, ꯆꯠꯂꯣ꯫ ꯐꯒꯅꯤ ꯄꯥꯕ, ꯅꯆꯥ ꯊꯣꯛꯆꯔꯨꯈꯤꯒꯦ꯫ ꯍꯩ, ꯍꯩ, ꯉꯝꯈꯩ ꯃꯌꯥꯗꯅꯤꯀꯣ꯫ ꯁꯣꯝꯗꯅ ꯁꯅꯥꯄꯥꯛ ꯂꯩꯕꯥꯛꯇ ꯍꯤꯌꯥꯡ ꯍꯤꯔꯦꯜ ꯇꯥꯟꯅꯕꯒꯤ ꯊꯧꯔꯝ ꯑꯗꯨ ꯄꯥꯡꯊꯣꯛꯅꯕꯒꯤꯗꯃꯛ ꯍꯌꯦꯡꯅꯤ ꯍꯥꯏꯕ ꯅꯨꯃꯤꯠ ꯑꯗꯨꯗ ꯁꯅꯥ ꯀꯣꯅꯨꯡꯗ ꯂꯩꯔꯤꯕ ꯃꯤꯑꯣꯏꯁꯤꯡ ꯂꯣꯏꯅꯃꯛ ꯍꯔꯥꯎꯅꯔꯝꯃꯤ꯫ ꯀꯣꯏꯔꯦꯡꯅ ꯃꯆꯥꯅꯨꯄꯥ ꯇꯣꯝꯕꯒ ꯑꯁꯨꯝꯅ ꯋꯥꯔꯤ ꯁꯥꯟꯅꯗꯨꯅ ꯂꯩꯔꯤ꯫ ꯏꯕꯨꯡꯉꯣ, ꯑꯩꯈꯣꯏꯒꯤ ꯂꯣꯛꯄꯥꯠꯀꯤ ꯃꯐꯝ ꯑꯃꯗ ꯁꯦꯡꯗꯣꯛꯂꯒ ꯍꯤꯌꯥꯡ ꯍꯤꯔꯦꯜ ꯇꯥꯟꯅꯕꯒꯤ ꯃꯐꯝ ꯑꯗꯣ, ꯃꯗꯨꯕꯨ ꯁꯦꯝ ꯁꯥꯕ ꯂꯣꯏꯈ꯭ꯔꯕ꯭ꯔꯣ? ꯍꯣꯏ ꯄꯟꯊꯧ, ꯂꯣꯏꯖꯔꯦ ꯁꯦꯝ ꯁꯥꯕ ꯄꯨꯝꯅꯃꯛ꯫ ꯑꯗꯣ ꯑꯩꯈꯣꯏꯒꯤ ꯂꯥꯡꯖꯤꯡ ꯄꯨꯔꯦꯜ ꯊꯣꯏꯍꯦꯟꯕꯗꯤ ꯂꯩꯍꯧꯔꯤ꯫ ꯀꯔꯤ ꯀꯔꯤꯅꯣ ꯑꯋꯥꯠ ꯑꯄꯥ ꯌꯦꯡꯁꯤꯟꯒꯤꯅꯤꯅ꯫ ꯑꯩꯈꯣꯏꯒꯤ ꯂꯥꯡꯖꯤꯡ ꯄꯨꯔꯦꯜ ꯂꯩꯍꯧꯔꯤꯕ ꯑꯗꯣ ꯌꯥꯝꯅ ꯐꯔꯦ꯫ ꯍꯣꯔꯦꯟꯒꯤ ꯑꯍꯤꯡ ꯑꯁꯤꯃꯗꯤ ꯃꯥ ꯃꯐꯝ ꯑꯗꯨꯗ ꯂꯩꯍꯟꯒꯗꯧꯔꯤꯕꯅꯤ꯫ ꯍꯣꯏ ꯄꯟꯊꯧ, ꯂꯩꯍꯟꯕꯤꯔꯣ꯫ ꯃꯐꯝ ꯑꯗꯨꯕꯨꯁꯨ ꯉꯥꯛ ꯁꯦꯟꯅꯕ꯫ ꯀꯔꯤꯒꯨꯝꯕ ꯍꯣꯔꯦꯟ ꯑꯃꯨꯛ ꯂꯣꯛꯄꯥꯠꯇ ꯆꯠꯄ ꯊꯣꯛꯂꯕꯗꯤ ꯏꯆꯥꯅ ꯈꯔ ꯍꯥꯏꯔꯣꯀꯣ꯫ ꯐꯒꯅꯤ, ꯐꯒꯅꯤ ꯄꯟꯊꯧ, ꯅꯆꯥ ꯍꯥꯏꯖꯔꯒꯦ꯫ ꯑꯗꯨꯗꯤ ꯄꯟꯊꯧ, ꯅꯆꯥ ꯑꯃꯨꯛ ꯊꯣꯛꯎꯈꯤꯒꯦ꯫ ꯐꯔꯦ, ꯐꯔꯦ꯫ ꯅꯥꯀꯜ ꯑꯃꯔꯣꯝꯗ ꯅꯤꯡꯊꯧ ꯊꯣꯡꯉꯝꯕ ꯑꯃꯗꯤ ꯂꯩꯃꯔꯦꯟꯕꯤ ꯆꯅꯨ, ꯃꯈꯣꯏ ꯑꯅꯤ ꯐꯨꯡꯒꯥ ꯅꯥꯛꯇ ꯃꯩ ꯌꯥꯏꯔꯒ ꯐꯝꯂꯗꯨꯅ ꯋꯥꯔꯤ ꯁꯥꯟꯅꯔꯤ꯫ ꯃꯃꯥ, ꯑꯩꯁꯦ ꯏꯄꯨ ꯑꯃꯥꯏꯕ ꯄꯨꯔꯦꯝꯕꯒꯤ ꯃꯅꯥꯛꯇ ꯆꯠꯇꯤ ꯆꯠꯅꯤꯡꯕꯅꯤ꯫ ꯐꯔꯛꯁꯦ ꯑꯗꯨꯝ ꯇꯥꯔꯒ ꯂꯩꯅꯦ ꯇꯧꯔꯤꯁꯦ꯫ ꯃꯣꯏ ꯄꯥꯕꯨꯡ, ꯑꯗꯨꯃꯥꯏꯅ ꯁꯨꯝ ꯐꯔꯛ ꯇꯥꯔꯒ ꯂꯩꯔꯗꯤ ꯆꯠꯅꯤꯡꯕ ꯐꯥꯎꯔꯛꯄ ꯅꯨꯃꯤꯠ ꯑꯃꯗ ꯐꯨꯛ ꯂꯥꯎꯅ ꯍꯧꯒꯠꯂꯒ ꯆꯠꯄꯤꯌꯨ꯫ ꯑꯗꯨꯝꯅ ꯇꯧꯕꯅ ꯐꯔꯗ꯭ꯔꯥ ꯈꯪꯗꯦ꯫ ꯑꯗꯣ ꯃꯣꯏ ꯄꯥꯕꯨꯡ, ꯉꯁꯤ ꯅꯣꯡ ꯅꯤꯅꯤꯁꯤ ꯑꯩꯒꯤ ꯌꯦꯠ ꯊꯪꯕ ꯄꯥꯝꯕꯣꯝꯁꯦ ꯐꯖꯅ ꯆꯣꯡꯉꯤ꯫ ꯀꯔꯤ ꯀꯔꯝꯕ ꯊꯧꯗꯣꯛ ꯊꯣꯛꯀꯗꯧꯔꯤꯕ ꯖꯥꯠꯅꯣꯅꯦ? ꯑꯩꯗꯤ ꯌꯥꯝ ꯄꯥꯈꯠꯂꯤ꯫ ꯀꯔꯤꯒꯤ ꯄꯥꯈꯠꯂꯤꯅꯣꯅꯦ ꯃꯃꯥ? ꯐꯠꯇꯕ ꯋꯥꯈꯜ ꯀꯥ ꯍꯦꯟꯅ ꯈꯟꯖꯤꯟꯒꯅꯨ꯫ ꯑꯗꯨꯏ ꯁꯔꯨꯛꯅꯦ, ꯑꯐꯕ ꯋꯥꯈꯜ ꯑꯣꯏꯅ ꯈꯜꯂꯨꯀꯣ, ꯑꯐꯕ ꯈꯨꯗꯝ ꯂꯥꯛꯅꯕ꯫ ꯑꯩꯁꯨ ꯑꯐꯕ ꯋꯥꯈꯜꯗꯤ ꯈꯜꯂꯤ꯫ ꯑꯗꯨꯗ ꯅꯨꯡꯇꯤꯒꯤ ꯁꯨꯡꯂꯦꯞ ꯂꯦꯞꯇꯅ ꯆꯣꯡꯉꯛꯄꯁꯤꯗ ꯄꯥꯈꯠꯂꯤꯕꯅꯤ ꯃꯣꯏ ꯄꯥꯕꯨꯡ꯫ ꯑꯗꯨꯗꯒꯤ ꯏꯆꯥꯅꯨꯄꯥ ꯑꯅꯤꯁꯨ ꯍꯧꯖꯤꯛ ꯌꯨꯝꯗ ꯂꯩꯇꯕꯅꯤꯅ꯫ ꯃꯃꯥ, ꯑꯩꯒꯤ ꯋꯥꯈꯜꯗꯗꯤ ꯅꯆꯥꯅꯨꯄꯥ ꯑꯅꯤꯗꯣ ꯀꯔꯤꯝꯇ ꯇꯧꯔꯝꯃꯣꯏꯀꯣ꯫ ꯃꯣꯏ ꯄꯥꯕꯨꯡ, ꯀꯔꯤꯃꯠꯇ ꯇꯧꯔꯝꯗ꯭ꯔꯕꯗꯤ ꯏꯕꯥꯅꯤꯒꯤ ꯂꯥꯏꯕꯛ ꯐꯕꯅꯦ꯫ ꯑꯣ, ꯌꯥꯝꯅ ꯄꯥꯈꯠꯂꯒꯅꯦ, ꯏꯄꯨ ꯑꯃꯥꯏꯕ ꯄꯨꯔꯦꯝꯕꯒꯤ ꯅꯥꯛꯇ ꯆꯠꯂꯒ ꯌꯦꯡꯍꯜꯂꯨꯔꯁꯦ꯫ ꯍꯣꯏ ꯃꯣꯏ ꯄꯥꯕꯨꯡ, ꯑꯗꯨꯃꯥꯏꯅ ꯑꯣꯏꯅ ꯌꯦꯡꯍꯜꯂꯨꯔꯁꯤ꯫ ꯃꯊꯪꯒꯤ ꯅꯨꯃꯤꯠꯅꯤ꯫ ꯑꯌꯨꯛꯀꯤ ꯃꯇꯝ ꯑꯁꯤꯗ ꯀꯪꯂꯩ ꯉꯥꯛꯄ ꯃꯈꯣꯏ ꯃꯔꯤ ꯑꯗꯨ ꯐꯤ ꯑꯊꯥꯕ ꯑꯃꯃꯝ ꯏꯜꯂꯒ ꯂꯩꯔꯝꯃꯤ꯫ ꯀꯩꯅꯣꯅꯦ ꯉꯁꯤꯁꯤꯕꯨ? ꯂꯩꯆꯤꯟ ꯏꯊꯥ ꯊꯥꯔꯒ ꯂꯩꯔꯤꯁꯤꯕꯣ? ꯏꯅꯥꯎꯁꯦ, ꯉꯁꯤꯁꯤꯕꯨ ꯅꯨꯡꯁꯥꯁꯤ ꯁꯨꯡꯊꯣꯛ ꯊꯣꯛꯇ꯭ꯔꯤꯕ ꯑꯁꯤꯕꯨ ꯅꯨꯃꯤꯠꯁꯤꯕꯨ ꯊꯣꯛꯂꯛꯂꯔꯣꯏꯗꯤ ꯖꯥꯠꯂꯣ? ꯏꯌꯥꯝꯕ, ꯈꯪꯗꯦꯕꯣ꯫ ꯍꯣꯔꯦꯟ ꯅꯨꯃꯤꯠ ꯌꯨꯡꯉꯝꯗꯥꯏꯗꯒ ꯅꯨꯡꯁꯥ ꯁꯥꯗꯣꯔꯛꯇꯧꯔꯤ ꯖꯥꯠꯂꯥ? ꯑꯃꯔꯣꯝꯗꯕꯨꯗꯤ ꯐꯔꯦ꯫ ꯑꯩꯈꯣꯏꯅ ꯃꯅꯨꯡꯗ ꯁꯦꯠꯂꯤꯕ ꯑꯩꯈꯣꯏꯒꯤ ꯐꯤꯔꯣꯜꯁꯦ ꯃꯁꯤꯕꯨ ꯎꯗꯅꯕ꯫ ꯌꯥꯝꯅ ꯐꯩ, ꯏꯌꯥꯝꯕ꯫ ꯑꯗꯨ ꯑꯩꯈꯣꯏꯒꯤ ꯆꯥꯏꯊꯣꯛꯑꯒ ꯂꯩꯈꯤꯕ ꯂꯥꯟꯃꯤꯁꯤꯡ ꯑꯗꯨꯁꯨ ꯐꯤ ꯑꯊꯥꯕ ꯑꯃꯃꯝ ꯏꯜꯂꯒ ꯂꯥꯛꯇꯧꯔꯤꯕ꯭ꯔꯣ, ꯏꯌꯥꯝꯕ? ꯍꯥꯏꯗꯤ ꯍꯤꯌꯥꯡ ꯍꯤꯔꯦꯜ ꯊꯧꯔꯝꯁꯤꯕꯨ ꯌꯦꯡꯕ꯫ ꯂꯥꯛꯀꯅꯤ, ꯂꯥꯛꯀꯅꯤ꯫ ꯃꯈꯣꯏꯁꯨ ꯐꯤ ꯑꯃꯃꯝ ꯏꯜꯂꯒ ꯂꯣꯏ ꯂꯥꯛꯀꯗꯧꯔꯤꯕꯅꯤ꯫ ꯑꯗꯣ ꯏꯌꯥꯝꯕ, ꯑꯩꯈꯣꯏꯁꯦ ꯁꯥꯐꯤ ꯂꯥꯟꯐꯤꯒꯤ ꯐꯤ ꯁꯦꯠꯂꯒ ꯆꯠꯇꯧꯔꯤꯕ ꯑꯁꯤꯕꯨ ꯀꯔꯤ ꯃꯔꯝꯒꯤ ꯑꯣꯏꯔꯕꯅꯣ? ꯍꯣꯏ, ꯏꯅꯥꯎ ꯅꯪꯕꯨ ꯇꯞꯅ ꯉꯥꯡꯉꯨꯅꯦ꯫ ꯁꯦ, ꯑꯩ ꯍꯥꯏꯒꯦ ꯇꯥꯔꯣ꯫ ꯑꯇꯩ ꯀꯔꯤꯃꯠꯇꯒꯤ ꯅꯠꯇꯦ꯫ ꯀꯣꯅꯨꯡ ꯑꯁꯤꯗꯒꯤ ꯃꯄꯥꯟ ꯊꯣꯛꯄꯅꯤꯅ ꯆꯦꯛꯁꯤꯟ ꯊꯧꯔꯥꯡ ꯂꯧꯈꯠꯄ ꯑꯣꯏꯅ ꯐꯤꯖꯣꯜ ꯑꯁꯦ ꯁꯦꯠꯂꯤꯕꯅꯤ꯫ ꯑꯩꯈꯣꯏꯒꯤ ꯁꯥꯐꯤ ꯂꯥꯟꯐꯤ ꯑꯁꯦ꯫ ꯑꯗꯣ ꯃꯣꯏ ꯑꯇꯩ ꯂꯥꯛꯇꯧꯔꯤꯗꯨꯕꯨ ꯈꯨꯠꯁꯨ ꯈꯨꯠꯂꯥꯏꯒꯗꯤ ꯌꯥꯎꯔꯛꯀꯗ꯭ꯔꯣ, ꯏꯌꯥꯝꯕ? ꯂꯣꯏꯅ ꯁꯨꯅ ꯌꯥꯎꯔꯛꯀꯅꯤ꯫ ꯑꯗꯣ ꯂꯩꯕꯥꯛꯁꯤꯒꯤ ꯂꯥꯟꯃꯤꯁꯤꯡ ꯎꯔꯒ ꯃꯣꯏꯒꯤ ꯂꯩꯕꯥꯛꯁꯤꯗ ꯂꯥꯟ ꯇꯧꯕ ꯂꯥꯛꯄ ꯑꯣꯏꯅ ꯈꯟꯈꯤꯅꯤꯀꯣ, ꯏꯌꯥꯝꯕ? ꯃꯗꯨꯒꯤꯗꯤ ꯈꯪꯉꯣꯏꯗ꯫ ꯑꯗꯨꯒꯤ ꯎꯍꯜꯂꯛꯀꯅꯨ, ꯎꯍꯟꯕ ꯌꯥꯗꯦꯗꯅ ꯑꯩꯅ ꯅꯍꯥꯟ ꯆꯠꯄ ꯑꯗꯨꯗ ꯍꯥꯏꯔꯝꯂꯤꯕ ꯑꯗꯨꯗꯤ꯫ ꯅꯠꯇꯦ, ꯑꯩꯅ ꯉꯥꯡꯕ ꯋꯥꯁꯤꯡ ꯑꯗꯨꯕꯨ ꯑꯃꯠꯇ ꯇꯥꯍꯧꯗ꯭ꯔꯕ ꯅꯣꯏꯕꯣ? ꯇꯥꯍꯧꯗ꯭ꯔꯦ, ꯏꯌꯥꯝꯕ꯫ ꯍꯟꯗꯛ ꯃꯇꯥꯡꯁꯤꯗ ꯅꯣꯏ ꯆꯩꯗꯤ ꯐꯖꯅ ꯅꯤꯔꯕꯅꯤꯀꯣ꯫ ꯑꯁ, ꯑꯗꯨꯝꯅ ꯍꯥꯏꯕꯤꯒꯅꯨ, ꯏꯌꯥꯝꯕ꯫ ꯑꯩꯈꯣꯏ ꯂꯝꯗꯤ ꯍꯦꯟꯖꯗꯕꯅꯤꯀꯣ꯫ ꯊꯥꯖꯤꯜꯂꯛꯇꯅ ꯇꯣꯛꯑꯔꯅꯤꯍꯦ꯫ ꯏꯌꯥꯝꯕ, ꯌꯦꯡꯉꯣ, ꯌꯦꯡꯉꯣ, ꯃꯊꯛꯇ ꯃꯖꯥ ꯏꯕꯦꯝꯃ ꯊꯣꯏꯕꯤ ꯆꯠꯂꯤꯁꯦ꯫ ꯀꯗꯥꯏ? ꯀꯗꯥꯏꯅꯣ? ꯑꯩꯗꯤ ꯎꯗꯦꯅ꯫ ꯇꯨ, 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 ꯇꯨ꯫ ꯑꯥꯗ ꯂꯩꯔꯦ, ꯏꯌꯥꯝꯕ꯫ ꯀꯗꯥꯏ, ꯀꯗꯥꯏ? ꯏꯁ! ꯍꯩꯃꯥ! ꯑꯌꯨꯛ ꯉꯟꯇꯥ ꯑꯁꯤꯗ ꯑꯩꯗꯤ, ꯍꯩ, ꯏꯅꯥꯎꯆꯥ, ꯑꯩꯗꯤ ꯄꯨꯡꯉꯥꯎ ꯉꯥꯎꯔꯦꯗꯅ ꯁꯤꯗꯤ꯫ ꯍꯩ, ꯊꯋꯥꯏ ꯑꯣꯏꯕꯤ ꯃꯥꯕꯨ ꯎꯕꯁꯤꯗꯤ ꯄꯨꯛꯅꯤꯡꯁꯤ ꯂꯥꯡꯇꯛꯅꯔꯦꯅꯦꯍꯦ꯫ ꯏꯅꯥꯎꯁꯤꯡ, ꯂꯥꯛꯑꯣ, ꯃꯊꯛꯇ ꯀꯥꯔꯨꯁꯤ꯫ ꯑꯗꯨꯒ ꯑꯩ ꯋꯥꯔꯤ ꯑꯃꯨꯛꯇ ꯁꯥꯟꯅꯒꯦ꯫ ꯍꯩ, ꯊꯨꯅꯔꯣ ꯂꯥꯛꯑꯣ꯫ ꯏꯌꯥꯝꯕ, ꯉꯝꯖꯔꯣꯏꯀꯣ꯫ ꯂꯥꯟꯃꯤ ꯃꯌꯥꯝ ꯂꯩ ꯉꯁꯤꯗꯤ꯫ ꯀꯥꯈꯠꯂꯨꯔꯒ ꯍꯣꯔꯦꯟ ꯑꯃꯨꯛ ꯂꯤꯆꯩ ꯆꯥꯕ ꯉꯝꯃꯔꯣꯏꯀꯣ, ꯏꯌꯥꯝꯕ꯫ ꯍꯩꯃꯥ, ꯅꯣꯏꯗꯤ ꯄꯨꯔꯥ ꯂꯣꯏꯔꯦꯗꯅ꯫ ꯅꯣꯡꯁꯥ ꯂꯥꯟꯃꯤ ꯑꯃꯕꯨ ꯑꯣꯏꯔꯒ ꯆꯩꯅꯥꯎ ꯃꯆꯥ ꯈꯔ ꯆꯥꯕꯒꯤ ꯀꯤꯕ꯫ ꯏꯌꯥꯝꯕ, ꯃꯇꯥꯡ ꯃꯇꯝ ꯆꯥꯗꯅ ꯆꯩ ꯆꯥꯕ ꯑꯗꯨ ꯄꯥꯝꯖꯗꯕ꯫ ꯐꯔꯦꯁꯦ, ꯐꯔꯦꯁꯦ꯫ ꯑꯗꯨꯗꯤ ꯀꯥꯔꯔꯣꯏꯁꯤ꯫ ꯃꯈꯣꯏꯅ ꯀꯨꯝꯊꯔꯛꯄꯗꯣ ꯃꯗꯨꯕꯨ ꯑꯣꯏꯅ ꯉꯥꯏꯔꯁꯤ꯫ ꯑꯗꯨꯅ ꯍꯧꯖꯤꯛ ꯉꯥꯏꯍꯥꯛ ꯉꯥꯏꯍꯥꯛ ꯄꯣꯊꯥꯅꯔꯨꯔꯁꯤ꯫ ꯍꯣꯏ, ꯌꯥꯏ, ꯏꯌꯥꯝꯕ꯫ ꯉꯁꯤꯗꯤ ꯁꯤꯟꯊꯥꯁꯨ ꯁꯨꯔꯔꯣꯏꯗꯕꯅꯤꯅ꯫ ꯑꯁꯨꯝꯅ ꯃꯈꯣꯏ ꯃꯔꯤꯗꯨ ꯃꯣꯏꯒꯤ ꯀꯥ ꯇꯝꯅ ꯆꯪꯅꯈꯤꯔꯝꯃꯤ꯫ ꯉꯥꯏꯍꯥꯛꯀꯤ ꯃꯇꯨꯡ ꯐꯝꯅꯥꯏꯕ ꯃꯆꯥ ꯈꯥꯕ ꯑꯃꯗꯤ ꯃꯥꯒꯤ ꯈꯣꯡꯕꯨꯔꯣꯏꯁꯤꯡ ꯑꯗꯨ ꯁꯅꯥ ꯀꯣꯅꯨꯡꯗ ꯌꯧꯔꯛꯂꯝꯃꯤ꯫ ꯑꯁ, ꯑꯩꯈꯣꯏꯅ ꯂꯥꯛꯏꯁꯤ ꯊꯦꯡꯃꯜꯂꯕ ꯀꯩꯅꯣ? ꯀꯩꯅꯣꯅꯦ ꯇꯧꯔꯤꯁꯤꯕꯣ? ꯊꯦꯡꯗꯦꯗ ꯑꯉꯝꯕ꯫ ꯆꯠꯂꯝꯈꯤꯔꯣꯏꯗ ꯃꯈꯣꯏ ꯍꯧꯖꯤꯛ꯫ ꯍꯤꯌꯥꯡ ꯍꯤꯔꯦꯜ ꯇꯥꯟꯅꯕꯒꯤ ꯊꯧꯔꯝ ꯅꯨꯡꯊꯤꯜꯗꯅꯤ ꯀꯩꯅꯣ ꯑꯉꯝꯕ꯫ ꯍꯣꯏꯅꯦ, ꯆꯨꯝꯃꯤꯅꯦ ꯅꯪꯅ ꯍꯥꯏꯕꯁꯦ꯫ ꯑꯗꯨꯗꯤ ꯃꯅꯨꯡꯗ ꯆꯪꯉꯁꯤ ꯂꯥꯎ꯫ ꯍꯣꯏ ꯑꯉꯝꯕ, ꯆꯪꯉꯁꯤ꯫ ꯑꯁꯤ ꯍꯥꯏꯔꯒ ꯈꯥꯕ ꯍꯣꯏꯗꯨ ꯆꯪꯉꯛꯂꯝꯃꯤ꯫ ꯑꯁꯨꯝ ꯆꯪꯉꯛꯄ ꯑꯁꯤꯗ ꯅꯤꯡꯊꯧ ꯀꯣꯏꯔꯦꯡ ꯊꯦꯡꯅꯔꯗꯨꯅ ꯀꯧꯔꯛꯂꯝꯃꯤ꯫ ꯏꯆꯥ ꯈꯥꯕꯕꯨ ꯍꯤꯌꯥꯡ ꯍꯤꯔꯦꯜ ꯇꯥꯟꯅꯕꯒꯤ ꯊꯧꯔꯝ ꯑꯁꯤꯕꯨ ꯌꯥꯎꯕ ꯂꯥꯛꯂꯤꯕ꯭ꯔꯣ? ꯍꯣꯏ ꯅꯤꯡꯊꯧ, ꯅꯆꯥ ꯌꯥꯎꯒꯦ ꯂꯥꯛꯆꯔꯤꯕꯅꯤ, ꯑꯩꯒꯤ ꯈꯣꯡꯕꯨꯔꯣꯏꯁꯤꯡ ꯑꯁꯤꯒ꯫ ꯂꯥꯛꯑꯣ, ꯂꯥꯛꯑꯣ, ꯑꯗꯨꯗꯤ ꯏꯄꯥꯒ ꯄꯨꯟꯅ ꯍꯦꯛ ꯊꯣꯛꯃꯤꯟꯅꯔꯁꯤ꯫ ꯍꯣꯏ ꯅꯤꯡꯊꯧ, ꯊꯣꯛꯃꯤꯟꯅꯔꯁꯤ꯫ ꯑꯁ, ꯑꯩꯅꯗꯤ ꯃꯆꯥꯅꯨꯄꯤ ꯊꯣꯏꯕꯤꯒ ꯎꯅꯔꯒ ꯆꯠꯃꯤꯟꯅꯒꯦ ꯈꯜꯂꯤꯁꯤꯒ ꯑꯣꯟꯊꯣꯛꯄ ꯗꯥꯎꯅꯤꯍꯦ꯫ ꯑꯩ, ꯅꯣꯏꯁꯨ ꯂꯥꯛꯑꯣ꯫ ꯃꯖꯥ ꯏꯕꯦꯝꯃ ꯊꯣꯏꯕꯤ ꯍꯣꯏꯁꯨ ꯃꯇꯥ ꯈꯔꯒ ꯐꯖꯕ ꯐꯤꯔꯣꯜ ꯁꯦꯠꯂꯗꯨꯅ ꯅꯤꯡꯊꯤꯅ ꯀꯦꯔꯕ ꯃꯇꯨꯡ ꯆꯠꯅꯕ ꯍꯥꯏꯗꯨꯅ ꯊꯣꯛꯂꯛꯂꯝꯃꯤ꯫ ꯃꯖꯥ ꯏꯕꯦꯝꯃ, ꯉꯁꯤꯗꯤ ꯍꯥꯏꯅꯤꯡꯉꯥꯏ ꯂꯩꯇꯅ ꯐꯖꯔꯦ꯫ ꯌꯦꯡꯕꯒꯤ ꯄꯦꯟꯕ ꯅꯥꯏꯗ꯭ꯔꯦ꯫ ꯅꯨꯄꯤ ꯑꯩꯈꯣꯏꯅ ꯐꯥꯎ ꯑꯁꯨꯛ ꯌꯥꯝ ꯉꯥꯎꯔꯁꯤꯅꯗꯤ ꯃꯖꯥ ꯏꯕꯦꯝꯃꯗ ꯉꯥꯎꯔꯣꯏꯗꯕ ꯂꯝꯂꯥꯟꯕ ꯄꯥꯈꯪ ꯑꯃꯠꯇ ꯂꯩꯔꯔꯣꯏ꯫ ꯑꯁꯦꯡꯕꯒꯤ ꯏꯇꯥ ꯅꯍꯥꯛꯇꯅꯤ ꯑꯩꯕꯨ ꯊꯥꯒꯠꯄꯤꯕꯁꯦ꯫ ꯑꯗꯣ ꯑꯩꯈꯣꯏꯁꯦ ꯃꯈꯥꯗ ꯉꯥꯏꯔꯒ ꯂꯩꯔꯁꯤꯔ ꯏꯇꯥ? ꯍꯣꯏ, ꯌꯥꯏꯌꯦ꯫ ꯑꯗꯣ ꯏꯅꯤꯡꯊꯧꯒꯤ ꯃꯅꯥꯛꯇ ꯆꯪꯂꯔꯣꯏꯗ꯭ꯔꯥ ꯃꯖꯥ ꯏꯕꯦꯝꯃ? ꯍꯣꯏ, ꯆꯪꯉꯔꯣꯏꯁꯦ ꯏꯇꯥ꯫ ꯉꯥꯏꯍꯥꯛ ꯂꯩꯕꯒ ꯊꯣꯛꯀꯦ ꯍꯥꯏꯔꯅꯤ꯫ ꯑꯗꯨꯗꯤ ꯃꯖꯥ ꯏꯕꯦꯝꯃ, ꯀꯨꯝꯂꯁꯤ꯫ ꯑꯁꯨꯝꯅ ꯀꯨꯝꯊꯔꯛꯄ ꯑꯁꯤꯗ ꯀꯪꯂꯩ ꯉꯥꯛꯄ ꯃꯈꯣꯏ ꯃꯔꯤ ꯑꯗꯨ ꯇꯥꯟꯖꯥ ꯑꯃ ꯐꯪꯉꯦ ꯍꯥꯏꯔꯗꯨꯅ ꯃꯖꯥ ꯏꯕꯦꯝꯃꯒꯤ ꯃꯅꯥꯛꯇ ꯆꯪꯉꯛꯂꯝꯃꯤ꯫ ꯃꯖꯥ ꯏꯕꯦꯝꯃ, ꯃꯖꯥ ꯏꯕꯦꯝꯃ, ꯑꯃꯨꯛꯇ ꯉꯥꯏꯕꯤꯈꯣꯕ꯫ ꯀꯔꯤ ꯍꯥꯏꯒꯦ, ꯏꯕꯨꯡ? ꯃꯖꯥ ꯏꯕꯦꯝꯃ, ꯉꯁꯤꯗꯤ ꯃꯖꯥ ꯏꯕꯦꯝꯃꯁꯦ ꯄꯨꯛꯅꯤꯡ ꯍꯨꯅ ꯐꯖꯩꯌꯦ꯫ ꯍꯣꯔꯦꯟ ꯁꯅꯥ ꯀꯣꯅꯨꯡ ꯑꯁꯤꯗꯒꯤ ꯊꯣꯛꯈꯤꯕꯗ ꯈꯨꯜꯒꯤ ꯅꯨꯄꯥ ꯈꯨꯗꯤꯡꯅ ꯃꯤꯐꯝꯒ ꯑꯃꯠꯇ ꯍꯣꯡꯗꯕ ꯃꯈꯩ ꯉꯥꯡꯅꯒꯗꯕ ꯃꯥꯜꯂꯤꯕꯣ꯫ ꯏꯕꯨꯡꯅ ꯅꯆꯟꯕꯨ ꯅꯣꯡꯗꯣꯟ ꯌꯧꯅ ꯊꯥꯒꯠꯄꯤꯕꯁꯦ ꯅꯆꯟꯒꯤ ꯊꯃꯣꯏꯁꯦ ꯍꯔꯥꯎꯖꯩꯗꯣ꯫ ꯑꯗꯨ ꯃꯖꯥ ꯏꯕꯦꯝꯃ, ꯃꯖꯥ ꯏꯕꯦꯝꯃ ꯍꯥꯟꯅ ꯊꯣꯛꯄꯤꯔꯛꯂꯤꯕ ꯑꯁꯤꯕꯨ ꯑꯩꯈꯣꯏꯒꯤ ꯏꯅꯤꯡꯊꯧ ꯍꯣꯏꯁꯨ ꯊꯣꯛꯂꯛꯂꯗ꯭ꯔꯣ? ꯉꯥꯏꯍꯥꯛ ꯂꯩꯔꯒ ꯊꯣꯛꯂꯛꯑꯅꯤ, ꯏꯕꯨꯡ꯫ ꯑꯣ, ꯑꯗꯨ ꯃꯖꯥ ꯏꯕꯦꯝꯃ, ꯑꯩꯒꯤ ꯅꯨꯡꯁꯤ ꯄꯥꯎꯈꯨꯝ ꯑꯩꯗꯤ ꯄꯥꯝꯃꯦ ꯍꯥꯏꯖꯈꯤꯕ ꯀꯨꯏꯔꯦꯀꯣ꯫ ꯉꯁꯤꯗꯤ ꯁꯣꯏꯗꯅ ꯄꯤꯕꯤꯔꯝꯃꯨ꯫ ꯃꯖꯥ ꯏꯕꯦꯝꯃꯒꯤ ꯐꯖꯕ, ꯅꯤꯡꯊꯤꯖꯔꯕ ꯆꯦꯡꯂꯧ ꯁꯛꯇꯝ ꯑꯗꯣ ꯎꯔꯨꯕ ꯃꯤꯀꯨꯞ ꯑꯁꯤꯗ ꯑꯩꯗꯤ ꯉꯁꯤ ꯑꯁꯦ, ꯉꯁꯤ ꯉꯁꯤꯃꯛ ꯄꯥꯎꯈꯨꯝ ꯑꯗꯨꯕꯨ ꯍꯦꯛꯇ ꯄꯥꯝꯖꯔꯦ꯫ ꯏꯕꯨꯡ, ꯑꯩ ꯍꯟꯖꯟ ꯍꯟꯖꯟ ꯍꯥꯏꯖꯈ꯭ꯔꯕꯗꯨꯅꯤ, ꯅꯨꯡꯁꯤ ꯄꯥꯎꯈꯨꯝꯗꯣ ꯄꯤꯖꯔꯔꯣꯏꯒꯦꯅ꯫ ꯋꯥꯔꯧꯕꯤꯒꯅꯨ꯫ ꯇꯟꯖꯥ ꯑꯁꯤꯗ ꯇꯨꯡꯂꯣꯝꯗꯒꯤ ꯂꯥꯟꯃꯤ ꯑꯃꯅ ꯀꯧꯔꯛꯂꯝꯃꯤ꯫ ꯃꯖꯥ ꯏꯕꯦꯝꯃ, ꯑꯩꯈꯣꯏ ꯑꯣꯏꯔ ꯃꯥꯜꯂꯦ ꯀꯧꯔꯤꯁꯤ ꯂꯥꯟꯃꯤ ꯑꯁꯤꯅ꯫ ꯍꯣꯏ ꯏꯇꯥ, ꯄꯟꯊꯧꯅ ꯀꯧꯔꯦ꯫ ꯂꯥꯛꯑꯣ ꯑꯗꯨꯗꯤ, ꯄꯟꯊꯧꯒꯤ ꯅꯥꯛꯇ ꯆꯪꯉꯨꯔꯁꯤ꯫ ꯍꯣꯏ ꯃꯖꯥ ꯏꯕꯦꯝꯃ꯫ ꯑꯗꯣ ꯏꯕꯨꯡ, ꯑꯩꯈꯣꯏ ꯄꯟꯊꯧꯒꯤ ꯅꯥꯛꯇ ꯑꯝꯇ ꯆꯪꯉꯨꯈꯤꯒꯦꯀꯣ꯫ ꯀꯪꯂꯩ ꯉꯥꯛꯄ ꯑꯗꯨ ꯃꯥꯒꯤ ꯊꯃꯣꯏꯒꯤ ꯅꯨꯡꯁꯤꯕ ꯑꯁꯤ ꯈꯪꯕꯤꯗ, ꯊꯑꯣꯏꯕꯤꯗꯕ ꯃꯑꯣꯡ ꯑꯁꯤꯗ ꯃꯊ꯭ꯋꯥꯏ ꯌꯥꯝꯅ ꯅꯨꯡꯉꯥꯏꯇꯅ ꯃꯖꯥ ꯏꯕꯦꯝꯃ ꯊꯣꯏꯕꯤꯅ ꯆꯠꯈꯤꯕ ꯑꯗꯨꯕꯨ ꯃꯨꯟꯅ ꯌꯦꯡꯉꯒ ꯂꯩꯍꯧꯔꯝꯃꯤ꯫ ꯏꯌꯥꯝꯕ, ꯏꯌꯥꯝꯕ, ꯀꯩꯗꯧꯔꯒꯦ ꯃꯪꯉꯤꯗꯨꯅ? ꯍꯥ? ꯀꯩꯁꯨ ꯇꯧꯗꯦꯗ꯫ ꯁꯨꯝ ꯃꯖꯥ ꯏꯕꯦꯝꯃꯅ ꯆꯠꯈꯤꯕꯁꯦ ꯌꯦꯡꯕꯅꯤ꯫ ꯏꯌꯥꯝꯕ, ꯑꯩꯁꯨ ꯈꯪꯉꯤ ꯏꯌꯥꯝꯕ ꯊꯋꯥꯏ ꯅꯨꯡꯉꯥꯏꯇ꯭ꯔꯦ ꯍꯥꯏꯕ꯫ ꯑꯗꯣ ꯀꯔꯤꯝꯇ ꯈꯜꯂꯨꯅꯨꯗ ꯏꯌꯥꯝꯕ꯫ ꯃꯖꯥ ꯏꯕꯦꯝꯃ ꯊꯣꯏꯕꯤꯁꯨ ꯁꯨꯝ ꯒꯤꯔꯤ ꯒꯤꯔꯤ ꯇꯛꯁꯤꯜꯂꯕꯗꯤ ꯌꯥꯔꯛꯄꯁꯨ ꯌꯥꯏꯗ ꯏꯌꯥꯝꯕ꯫ ꯀꯔꯤ? ꯃꯥꯕꯨ ꯒꯤꯔꯤ ꯒꯤꯔꯤ ꯇꯛꯄꯗ ꯌꯥꯔꯛꯀꯗꯕ ꯃꯥꯟꯕ꯭ꯔꯥꯅꯦ? ꯑꯗꯣ ꯃꯖꯥ ꯏꯕꯦꯝꯃꯅ ꯌꯥꯔꯛꯇ꯭ꯔꯤꯕ ꯑꯁꯦ ꯑꯩꯅ ꯐꯤꯃꯟ ꯁꯦꯠꯂꯒ ꯁꯤꯟꯊꯥ ꯁꯨꯕ ꯂꯥꯛꯄ ꯑꯁꯤꯗ ꯑꯣꯏꯔꯤꯕ ꯖꯥꯠꯂꯣ? ꯑꯗꯨꯃꯗꯤ ꯈꯪꯗ꯭ꯔꯦꯕꯣ ꯏꯌꯥꯝꯕ꯫ ꯈꯪꯗ꯭ꯔꯦ ꯏꯅꯥꯎꯆꯥ꯫ ꯃꯖꯥ ꯏꯕꯦꯝꯃꯅ ꯌꯥꯔꯛꯇ꯭ꯔꯤꯕ ꯐꯥꯎꯕꯗꯤ ꯂꯩꯒꯦ ꯍꯥꯏꯗꯨꯅ ꯈꯜꯂꯝꯕꯅꯤ꯫ ꯑꯗꯨꯕꯨ ꯃꯖꯥ ꯏꯕꯦꯝꯃꯒꯤ ꯃꯑꯣꯡ ꯑꯁꯤꯗ ꯑꯩ ꯀꯨꯏꯅ ꯂꯩꯅꯤꯡꯕ ꯄꯣꯛꯂꯛꯇ꯭ꯔꯦ ꯏꯅꯥꯎꯁꯤꯡ꯫ ꯏꯌꯥꯝꯕ, ꯀꯩꯗꯧꯔꯒꯦ? ꯊꯧꯅꯥ ꯍꯜꯂꯛꯏꯁꯤꯕꯣ? ꯑꯗꯣ ꯑꯩꯈꯣꯏ ꯃꯖꯥ ꯏꯕꯦꯝꯃ ꯊꯣꯏꯕꯤꯁꯦ ꯄꯨꯔꯒ ꯍꯜꯋꯥꯏꯈꯤꯒꯗꯕꯅꯤ ꯏꯌꯥꯝꯕ꯫ ꯐꯔꯦꯁꯦ, ꯍꯧꯖꯤꯛ ꯑꯩꯅ ꯃꯥꯕꯨ ꯅꯨꯡꯁꯤ ꯍꯥꯏꯕꯁꯦ ꯃꯁꯤꯃꯗꯤ ꯈꯪꯍꯟꯈ꯭ꯔꯦ꯫ ꯑꯗꯨꯅ ꯑꯩꯅ ꯍꯟꯖꯤꯟ ꯍꯟꯖꯤꯟ ꯑꯃꯨꯛ ꯅꯨꯡꯁꯤꯗꯤ ꯐꯣꯡꯗꯣꯛꯂꯔꯣꯏ꯫ ꯃꯥꯅ ꯑꯩꯕꯨ ꯅꯨꯡꯁꯤꯍꯟꯗꯨꯅ ꯃꯁꯥꯅ ꯑꯣꯏꯅ ꯋꯥ ꯂꯣꯜꯂꯛꯄ ꯑꯗꯣ ꯃꯗꯨꯕꯨ ꯉꯥꯏꯔꯒꯦ꯫ ꯑꯦ, ꯑꯗꯨꯗꯤ ꯏꯌꯥꯝꯕ, ꯑꯩꯈꯣꯏꯁꯦ ꯊꯥꯕꯨꯝ ꯑꯃ ꯐꯥꯎ ꯀꯔꯤꯝꯇ ꯋꯥ ꯂꯥꯟ ꯉꯥꯡꯂꯛꯇ꯭ꯔꯕꯗꯤ ꯑꯗꯨꯝ ꯂꯩꯇꯥꯔꯦꯅꯦ꯫ ꯂꯩꯔꯔꯣꯏꯁꯤ꯫ ꯃꯔꯛ ꯃꯔꯛꯇ ꯑꯣꯏꯅ ꯂꯥꯛꯂꯁꯤ꯫ ꯑꯗꯨꯗꯤ ꯏꯌꯥꯝꯕ, ꯑꯩꯈꯣꯏ ꯀꯔꯝ ꯀꯥꯟꯗ ꯍꯜꯋꯥꯏꯁꯤꯒꯦ? ꯉꯁꯤꯃꯛ ꯑꯗꯨꯝ ꯍꯜꯋꯥꯏꯈ꯭ꯔꯁꯤ꯫ ꯍꯤꯌꯥꯡ ꯍꯤꯔꯦꯜ ꯇꯥꯟꯅꯕ ꯑꯁꯦ ꯃꯁꯤꯕꯨ ꯍꯦꯛ ꯂꯣꯏꯕꯒ꯫ ꯍꯣꯏ, ꯌꯥꯏ ꯏꯌꯥꯝꯕ, ꯍꯜꯋꯥꯏꯈ꯭ꯔꯁꯤ꯫ ꯁꯥ ꯑꯃꯨꯛ ꯇꯥꯟꯕ ꯆꯠꯂꯨꯔꯁꯤ꯫ ꯑꯗꯨꯗꯤ ꯃꯐꯝ ꯑꯁꯤꯗꯒꯤ ꯊꯣꯛꯈꯤꯕꯒ ꯑꯗꯨꯝ ꯈꯟꯅꯔꯁꯤ꯫ ꯐꯔꯦꯁꯦ, ꯑꯩꯈꯣꯏꯁꯨ ꯑꯁ꯭ꯋꯥꯏꯗ ꯊꯣꯛꯑꯒ ꯂꯩꯔꯨꯔꯁꯤ꯫ ꯂꯥꯛꯅꯔꯣ, ꯂꯥꯛꯅꯔꯣ꯫ ꯁꯣꯝꯗ ꯃꯖꯥ ꯏꯕꯦꯝꯃ ꯊꯣꯏꯕꯤꯍꯣꯏꯗꯨ ꯃꯄꯥ ꯅꯤꯡꯊꯧꯒꯤ ꯃꯅꯥꯛꯇ ꯌꯧꯗ꯭ꯔꯤꯀꯥꯟꯗ ꯑꯁꯨꯝꯅ ꯋꯥꯔꯤ ꯁꯥꯟꯅꯔꯝꯃꯤ꯫ ꯏꯇꯥ, ꯑꯩꯁꯦ ꯀꯔꯤ ꯍꯥꯏꯗꯧꯅꯣ ꯈꯪꯗ꯭ꯔꯦꯕꯣ ꯑꯩ ꯍꯧꯖꯤꯛ꯫ ꯏꯕꯨꯡ ꯈꯥꯕ, ꯏꯕꯨꯡ ꯑꯃꯗꯨꯒ ꯃꯈꯣꯏ ꯑꯅꯤꯅ ꯅꯨꯡꯁꯤ ꯄꯥꯎꯈꯨꯝ ꯄꯥꯝꯃꯤ ꯑꯗꯨꯝ ꯇꯧ ꯂꯩꯕꯁꯤꯗ꯫ ꯑꯗꯣ ꯏꯕꯨꯡ ꯑꯅꯤꯗꯨ ꯄꯥꯝꯗ꯭ꯔꯒꯗꯤ ꯏꯅꯤꯡꯊꯧꯒꯤ ꯋꯥꯐꯝꯁꯦ ꯈꯪꯍꯜꯂꯁꯤ꯫ ꯑꯗꯨꯒ ꯑꯃꯨꯛ ꯍꯟꯅ ꯅꯨꯡꯁꯤ ꯄꯥꯝꯃꯤ ꯍꯥꯏꯔꯛꯇꯅꯕ ꯆꯩꯍꯜꯂꯁꯤꯗꯅ ꯃꯖꯥ ꯏꯕꯦꯝꯃ꯫ ꯏꯇꯥ, ꯑꯗꯨꯃꯥꯏꯅꯗꯤ ꯇꯧꯈꯤꯔꯣꯏ꯫ ꯃꯇꯝ ꯈꯔ ꯌꯦꯡꯈꯤꯒꯦ꯫ ꯑꯗꯣ ꯇꯧꯕꯕꯨꯗꯤ ꯏꯕꯨꯡ ꯈꯥꯕꯗꯤ ꯌꯥꯔꯕꯅꯤ꯫ ꯃꯔꯝꯗꯤ ꯑꯩꯅ ꯃꯉꯣꯟꯗ ꯍꯟꯖꯟ ꯍꯟꯖꯟ ꯀꯔꯝꯕ ꯃꯑꯣꯡꯒꯤ ꯅꯨꯄꯥ ꯄꯥꯝꯖꯩ ꯍꯥꯏꯕꯗꯣ ꯍꯥꯏꯕꯅꯤꯅ꯫ ꯑꯗꯨꯒ ꯁꯤꯟꯊꯥ ꯁꯨꯕ ꯂꯥꯛꯄ ꯏꯕꯨꯡꯗꯨꯗꯤ ꯈꯪꯗ꯭ꯔꯤ, ꯑꯩꯅ ꯍꯥꯏꯗꯕꯅꯤꯅ꯫ ꯑꯗꯣ ꯑꯩꯈꯣꯏꯗꯤ ꯂꯝꯕꯤ ꯆꯠꯐꯝꯒ ꯈꯪꯗ꯭ꯔꯦꯕ, ꯃꯖꯥ ꯏꯕꯦꯝꯃ꯫ ꯏꯇꯥ, ꯑꯩꯗꯤ ꯅꯥꯀꯣꯡꯒꯁꯦ ꯃꯣꯏꯒꯤ ꯅꯨꯡꯁꯤ ꯄꯥꯎꯈꯨꯝ ꯍꯥꯏꯔꯛꯑꯣ ꯍꯥꯏꯕꯗꯣ ꯇꯥꯅꯤ ꯈꯟꯕꯗ ꯋꯥꯔꯕꯅꯦ꯫ ꯃꯖꯥ ꯏꯕꯦꯝꯃ, ꯏꯕꯨꯡ ꯈꯥꯕꯒ ꯏꯕꯨꯡ ꯑꯃꯗꯨꯒ ꯃꯈꯣꯏ ꯑꯅꯤꯁꯦ ꯌꯦꯡꯅꯔꯨꯔꯗꯤ ꯋꯥꯡ ꯆꯥꯎꯕ ꯅꯨꯄꯥ ꯊꯣꯛꯄꯗꯤ ꯁꯤꯟꯊꯥ ꯁꯨꯕ ꯂꯥꯛꯄ ꯏꯕꯨꯡꯗꯨꯅ ꯍꯦꯜꯂꯤ꯫ ꯍꯣꯏ, ꯍꯦꯜꯂꯤ ꯏꯇꯥ꯫ ꯂꯣꯏꯅ ꯍꯦꯜꯂꯤ ꯏꯕꯨꯡ ꯑꯃꯗꯨꯅ꯫ ꯑꯗꯣ ꯏꯕꯨꯡ ꯑꯃꯗꯨꯅ ꯁꯤꯟꯊꯥ ꯁꯨꯕ ꯃꯤꯑꯣꯏ ꯑꯣꯏꯔꯝꯗꯕꯤ, ꯃꯊꯧꯅꯥ ꯂꯩꯕ, ꯁꯥ ꯂꯥꯟꯗ ꯊꯧꯕ ꯅꯨꯄꯥ ꯑꯃ ꯑꯣꯏꯔꯝꯂꯕꯗꯤ ꯑꯩꯁꯦ ꯉꯍꯥꯟꯅ ꯃꯥꯒꯤ ꯅꯨꯡꯁꯤ ꯂꯥꯡꯗ ꯊꯨꯔꯝꯂꯒꯗꯕꯅꯤ꯫ ꯃꯖꯥ ꯏꯕꯦꯝꯃꯁꯦ ꯏꯕꯨꯡ ꯑꯃꯗꯣ ꯈꯔꯗꯤ ꯄꯥꯝꯗꯤ ꯄꯥꯝꯕ ꯖꯥꯠꯅꯤꯅꯦ꯫ ꯏꯇꯥꯁꯤꯗꯤꯕ, ꯄꯥꯝꯖꯕꯒꯤ ꯋꯥꯅꯤ, ꯊꯃꯣꯏꯅꯗꯤ ꯅꯨꯡꯁꯤꯕ ꯄꯣꯛꯇ꯭ꯔꯤꯗꯅ꯫ ꯃꯖꯥ ꯏꯕꯦꯝꯃ, ꯌꯧꯔꯦ ꯏꯅꯤꯡꯊꯧꯒꯤ ꯃꯅꯥꯛ, ꯋꯥꯔꯤ ꯂꯦꯞꯄꯁꯤ꯫ ꯑꯁꯨꯝꯅ ꯉꯥꯏꯍꯥꯛ ꯂꯩꯔꯕ ꯃꯇꯨꯡ, ꯅꯤꯡꯊꯧ ꯀꯣꯏꯔꯦꯡ ꯑꯗꯨ ꯃꯥꯒꯤ ꯃꯅꯥꯏ ꯃꯁꯦꯟ ꯂꯥꯟꯃꯤꯁꯤꯡꯒ ꯂꯣꯏꯅꯗꯨꯅ ꯍꯤꯌꯥꯡ ꯍꯤꯔꯦꯜ ꯇꯥꯟꯅꯕꯒꯤ ꯊꯧꯔꯝ ꯑꯗꯨꯕꯨ ꯄꯥꯡꯊꯣꯛꯅꯕꯒꯤꯗꯃꯛ ꯁꯅꯥ ꯀꯣꯅꯨꯡꯗꯒꯤ ꯆꯠꯈꯤꯔꯝꯃꯤ꯫ ꯅꯤꯡꯊꯧ ꯀꯣꯏꯔꯦꯡ ꯑꯃꯗꯤ ꯃꯅꯥꯏ ꯃꯁꯦꯟ ꯂꯥꯟꯃꯤꯁꯤꯡ ꯑꯗꯨ ꯂꯣꯛꯄꯥꯠꯇ ꯌꯧꯔꯗꯨꯅ ꯍꯤꯌꯥꯡ ꯍꯤꯔꯦꯜ ꯇꯥꯟꯅꯅꯕꯒꯤꯗꯃꯛ ꯁꯤꯜꯂꯤꯕ ꯃꯐꯝ ꯑꯗꯨꯗ ꯆꯪꯉꯛꯂꯝꯃꯤ꯫ ꯑꯁꯨꯝꯅ ꯅꯤꯡꯊꯧ ꯀꯣꯏꯔꯦꯡ ꯂꯥꯛꯄ ꯑꯁꯤꯗ ꯍꯤꯌꯥꯡ ꯍꯤꯔꯦꯜ ꯇꯥꯟꯅꯕ ꯑꯗꯨꯕꯨ ꯌꯦꯡꯅꯔꯤꯕ ꯈꯨꯜꯒꯤ ꯃꯤꯑꯣꯏꯁꯤꯡ ꯑꯗꯨꯅ ꯃꯀꯣꯛ ꯅꯣꯜꯂꯗꯨꯅ ꯏꯀꯥꯏ ꯈꯨꯝꯅꯕ ꯎꯠꯂꯝꯃꯤ꯫ ꯑꯗꯨꯒ "ꯏꯅꯤꯡꯊꯧ ꯀꯣꯏꯔꯦꯡꯅ ꯌꯥꯏꯐꯔꯦ, ꯏꯅꯤꯡꯊꯧ ꯀꯣꯏꯔꯦꯡꯅ ꯌꯥꯏꯐꯔꯦ" ꯍꯥꯏꯗꯨꯅ ꯂꯥꯎꯅꯔꯛꯂꯝꯃꯤ꯫ ꯅꯤꯡꯊꯧ ꯀꯣꯏꯔꯦꯡꯁꯨ ꯃꯍꯥꯛꯀꯤ ꯐꯝꯐꯝ ꯂꯥꯡ ꯁꯦꯝꯃꯒ ꯊꯝꯃꯤꯕ ꯑꯗꯨꯗ ꯆꯪꯁꯜꯂꯒ ꯐꯝꯊꯔꯝꯃꯤ꯫ ꯑꯗꯨꯒ ꯂꯩꯃꯔꯦꯝꯕꯤ ꯑꯃꯗꯤ ꯃꯆꯥꯅꯨꯄꯥ ꯇꯣꯝꯕ, ꯃꯆꯥꯅꯨꯄꯤ ꯊꯣꯏꯕꯤ, ꯃꯈꯣꯏꯁꯤꯡꯁꯨ ꯅꯤꯡꯊꯧꯒꯤ ꯑꯣꯏ ꯊꯪꯕꯗ ꯃꯊꯪ ꯃꯅꯥꯎ ꯅꯥꯏꯅ ꯐꯝꯂꯝꯃꯤ꯫ ꯅꯤꯡꯊꯧ ꯀꯣꯏꯔꯦꯡꯅ ꯂꯥꯡꯖꯤꯡ ꯄꯨꯔꯦꯜ ꯊꯣꯏꯍꯟꯕ ꯑꯗꯨꯕꯨ ꯀꯧꯁꯜꯂꯗꯨꯅ ꯑꯁꯨꯝꯅ ꯋꯥ ꯍꯪꯉꯝꯃꯤ꯫ ꯑꯉꯝꯕ, ꯍꯤꯌꯥꯡ ꯍꯤꯔꯦꯜ ꯇꯥꯟꯅꯕ ꯑꯁꯤꯕꯨ ꯀꯔꯝ ꯀꯥꯟꯗꯒꯤ ꯊꯥꯒꯗꯧꯔꯤꯕꯅꯣ? ꯏꯅꯤꯡꯊꯧ, ꯉꯥꯏꯍꯥꯛ ꯂꯩꯔꯒ ꯊꯥꯕ ꯍꯧꯖꯔꯒꯅꯤ꯫ ꯉꯁꯥꯏꯈꯩ ꯏꯅꯤꯡꯊꯧꯕ ꯂꯥꯛꯄ ꯉꯥꯏꯕ ꯑꯣꯏꯅ ꯐꯤ ꯍꯣꯡꯅꯕ ꯁꯪꯁꯤꯡ ꯑꯁꯤꯒꯤ ꯃꯅꯨꯡꯗ ꯂꯩꯍꯟꯖꯕꯅꯤ, ꯏꯪꯕ ꯐꯅꯕ꯫ ꯍꯣꯏꯅꯦ, ꯉꯁꯤꯗꯤ ꯅꯨꯃꯤꯠ ꯃꯉꯥꯜꯁꯨ ꯎꯗꯅ ꯂꯩꯔꯕꯅꯤꯅ ꯃꯈꯣꯏ ꯁꯣꯏꯗꯅ ꯈꯔꯗꯤ ꯏꯪꯂꯝꯂꯅꯤ꯫ ꯁꯦ, ꯑꯉꯝꯕ, ꯌꯥꯔꯕꯗꯤ ꯄꯥꯅꯥ ꯃꯔꯤ ꯑꯁꯦ ꯍꯤꯔꯣꯏꯁꯤꯡ ꯑꯗꯨꯗ ꯍꯧꯅꯅꯕ ꯈꯪꯍꯜꯂꯨꯔꯣ꯫ ꯐꯒꯅꯤ ꯅꯤꯡꯊꯧ, ꯅꯅꯥꯏ ꯆꯠꯆꯗꯨꯅ ꯁꯤꯟꯖꯔꯛꯂꯒꯦ꯫ ꯐꯔꯦ, ꯐꯔꯦ, ꯑꯉꯝꯕꯅ ꯄꯨꯝꯅꯃꯛ ꯐꯅꯅꯕ ꯁꯤꯟꯕꯤꯔꯣ꯫ ꯑꯁꯨꯝꯅ ꯂꯥꯡꯖꯤꯡ ꯄꯣꯔꯦꯜ ꯊꯣꯏꯍꯦꯟꯕ ꯅꯤꯡꯊꯧꯗ ꯏꯀꯥꯏ ꯈꯨꯝꯅꯕ ꯎꯠꯂꯝꯃꯒ ꯊꯣꯛꯈꯤꯔꯝꯃꯤ꯫